ꯅꯨꯃꯤꯗꯥꯡꯒꯤ ꯃꯇꯝꯅꯤ꯫ ꯃꯣꯔꯥꯝꯕ ꯃꯄꯥꯒꯤ ꯍꯤꯗꯥꯛ ꯄꯤꯖꯅꯕ ꯍꯥꯏꯗꯅ ꯇꯧꯔꯤ꯫ ꯃꯍꯦꯁꯇꯣ ꯇꯁꯦꯡꯅꯃꯛ ꯃꯈꯨꯠ ꯅꯥꯝꯃ ꯁꯣꯏꯅꯥꯏꯕꯇ ꯅꯠꯇꯅ ꯍꯧꯒꯠ ꯀꯥꯡꯈꯠꯇꯨꯅ ꯂꯦꯡ ꯑꯣꯠ ꯇꯧꯕ ꯉꯝꯗ꯭ꯔꯦ꯫ "ꯏꯕꯨꯡꯉꯣ, ꯏꯄꯥꯒꯤ ꯑꯅꯥꯕꯁꯤꯅ ꯐꯠꯇ꯭ꯔꯤꯕ ꯐꯥꯎꯕꯗꯤ ꯏꯄꯥꯒꯤ ꯊꯕꯛ ꯊꯧꯔꯝ ꯄꯨꯝꯅꯃꯛꯁꯦ ꯅꯪꯅ ꯈꯔ ꯆꯦꯟꯕ ꯇꯥꯔꯦ꯫ ꯏꯄꯥꯅ ꯍꯌꯦꯡꯋꯥꯏ ꯍꯧꯒꯠ ꯀꯥꯡꯈꯠꯄ ꯐꯖꯅ ꯉꯝꯃꯕ ꯀꯥꯟꯗ ꯏꯄꯥꯅ ꯑꯃꯨꯛ ꯃꯍꯨꯠ ꯁꯤꯟꯕ ꯍꯥꯏꯗꯨꯅꯤ꯫ ꯁꯤꯗꯒꯤꯗꯤ ꯕꯕꯥꯒꯤ ꯊꯕꯛ ꯊꯧꯔꯝ ꯄꯨꯝꯕ ꯅꯆꯥꯅ ꯂꯣꯏꯅ ꯇꯧꯖꯔꯗꯕꯅꯤ꯫ ꯕꯕꯥ ꯄꯣꯊꯥꯔꯒ ꯂꯩꯕꯤꯔꯣ꯫ ꯅꯆꯥꯒꯤ ꯑꯦꯛꯖꯥꯝꯁꯨ ꯃꯇꯝ ꯈꯔ ꯈꯛꯇ ꯉꯥꯏꯔꯦꯗꯅ꯫ ꯁꯤ ꯂꯣꯏꯕꯒ ꯅꯆꯥꯅ ꯐꯩꯒꯥꯛ ꯐꯩꯅ ꯍꯣꯠꯅꯔꯗꯕꯅꯤ꯫ ꯑꯗꯨꯅꯤꯗꯅ ꯏꯆꯥ ꯍꯥꯏꯁꯤꯗꯤ꯫ ꯏꯆꯥꯒꯤ ꯑꯄꯥꯝꯕꯗꯨꯁꯨ ꯏꯄꯥꯅ ꯃꯨꯟꯅ ꯈꯪꯉꯤ꯫ ꯏꯆꯥꯅ ꯗꯣꯛꯇꯔ ꯇꯝꯅꯤꯡꯉꯦ ꯍꯥꯏꯕꯁꯨ ꯈꯪꯉꯤ꯫ ꯑꯗꯨꯁꯨ ꯇꯝꯒꯗꯕꯅꯤ꯫ ꯌꯥꯅ ꯌꯥꯅꯕ ꯁꯤꯟꯕ ꯍꯥꯏꯕꯗꯨꯅꯤ ꯅꯨꯄꯥ ꯍꯥꯏꯁꯤꯗꯤ꯫" "ꯑꯁ, ꯀꯥꯏꯗꯒꯤ ꯗꯣꯛꯇꯔꯅꯣ ꯑꯃꯨꯛ ꯇꯧꯔꯛꯏꯁꯤꯅ? ꯍꯥꯔꯠꯇ ꯀꯩꯅꯣꯝ ꯊꯣꯝꯃꯛꯄꯗꯧꯅ ꯑꯃꯨꯛ ꯇꯧꯔꯦ꯫ ꯀꯔꯤ ꯍꯥꯏꯕ? ꯀꯅꯥꯅꯣ ꯒꯥꯔꯤꯅ ꯊꯣꯝꯃꯦ ꯍꯥꯏꯕꯣ?" "ꯑꯁ, ꯀꯩꯁꯨ ꯅꯠꯇꯦꯗ ꯕꯕꯥ꯫ ꯗꯣꯛꯇꯔꯗꯣ ꯇꯝꯃꯔꯣꯏꯒꯦ, ꯕꯤꯖꯤꯅꯦꯁꯁꯤꯗ ꯑꯣꯏꯅ ꯐꯖꯅ ꯃꯥꯏ ꯑꯣꯟꯁꯤꯜꯂꯁꯤꯔꯅ ꯇꯧꯕꯅꯤ꯫" "ꯑꯗꯨꯗꯤ ꯌꯥꯝ ꯐꯕ ꯊꯕꯛꯅꯤꯅ꯫ ꯏꯄꯥ ꯉꯁꯤꯗꯤ ꯄꯦꯜꯂꯦ꯫ ꯏꯆꯥꯅ ꯉꯁꯤ ꯏꯄꯥꯒꯤ ꯋꯥ ꯇꯥꯕꯤꯕꯁꯦ ꯏꯄꯥ ꯍꯥꯏꯅꯤꯡꯉꯥꯏ ꯂꯩꯇꯅ ꯅꯨꯡꯉꯥꯏꯔꯦ꯫ ꯑꯗꯨꯕꯨ ꯏꯕꯨꯡꯉꯣ, ꯌꯨꯝ ꯀꯩ ꯄꯥꯟꯕꯒꯤ ꯃꯇꯥꯡ꯫" ꯍꯟꯗꯛꯇꯤ ꯃꯍꯦꯁꯅ ꯋꯥ ꯉꯥꯡꯕ ꯂꯣꯏꯗ꯭ꯔꯤꯉꯩ ꯃꯣꯔꯥꯝꯕꯅ, "ꯕꯕꯥ, ꯑꯇꯩ ꯑꯇꯩ ꯋꯥꯗ ꯕꯕꯥꯅ ꯍꯥꯏꯕ ꯂꯣꯏꯅ ꯌꯥꯖꯒꯦ꯫ ꯑꯗꯨꯕꯨ ꯅꯆꯥꯗ ꯌꯨꯝ ꯄꯥꯜꯂꯣ ꯍꯥꯏꯕꯁꯤꯃꯇꯪꯗꯤ ꯍꯥꯏꯕꯤꯔꯅꯨ꯫" "ꯏꯕꯨꯡꯉꯣ, ꯏꯄꯥꯒꯤ ꯅꯪ ꯈꯛꯇꯅꯤ꯫ ꯏꯄꯥ ꯅꯪꯒꯤ ꯑꯄꯥꯝꯕꯗ ꯌꯦꯠꯀꯗꯕꯗꯤ ꯅꯠꯇꯦ꯫ ꯑꯗꯨꯕꯨ ꯄꯨꯟꯁꯤ ꯈꯣꯡꯆꯠ ꯍꯥꯏꯕꯁꯦ ꯌꯥꯝꯅ ꯁꯥꯡꯕꯅꯤ꯫ ꯑꯁꯨꯛ ꯁꯥꯡꯈ꯭ꯔꯕ ꯂꯝꯕꯤꯁꯤ ꯅꯪ ꯅꯊꯟꯇꯅ ꯈꯣꯡ ꯊꯥꯡꯕ ꯍꯥꯏꯕ ꯑꯣꯏꯊꯣꯛꯇꯕꯅꯤ꯫ ꯅꯪ ꯋꯥꯈꯜ ꯃꯨꯟꯅ ꯈꯜꯂꯨꯀꯣ, ꯑꯉꯥꯡꯃꯛꯁꯨ ꯅꯠꯇꯦ꯫" "ꯕꯕꯥ, ꯅꯆꯥ ꯃꯨꯟꯅ ꯈꯜꯂꯒ ꯋꯥꯁꯦ ꯍꯥꯏꯖꯔꯕꯅꯤ꯫ ꯑꯩ ꯈꯣꯡꯐꯝꯁꯤꯁꯨ ꯍꯣꯡꯂꯔꯣꯏ ꯍꯥꯏꯅ ꯂꯦꯞꯈ꯭ꯔꯦ꯫ ꯅꯆꯥꯕꯨ ꯉꯥꯛꯄꯤꯌꯨꯀꯣ ꯕꯕꯥ꯫" ꯃꯍꯦꯁ ꯋꯥ ꯃꯈꯥ ꯇꯥꯗ꯭ꯔꯦ꯫ ꯍꯟꯅ ꯍꯟꯅ ꯍꯥꯏꯔꯕꯁꯨ ꯈꯟꯈꯤꯕ ꯋꯥꯈꯜꯗꯒꯤ ꯍꯣꯡꯒꯟꯗꯕ ꯃꯣꯔꯥꯝꯕꯅꯤ꯫ ꯑꯉꯥꯡ ꯑꯣꯏꯔꯤꯉꯩꯗꯒꯤ ꯍꯧꯅ ꯃꯥꯒꯤ ꯍꯩꯅꯕꯤ ꯑꯣꯏꯅ ꯂꯥꯛꯄꯅ ꯍꯧꯖꯤꯛꯁꯨ ꯇꯧꯔꯤꯕꯁꯤꯅꯤ꯫ ꯁꯣꯝꯗꯅ ꯂꯩꯁꯅꯥ ꯆꯥꯛ ꯇꯣꯛꯂꯒ ꯄꯨꯔꯦꯜꯒ ꯐꯣꯟꯗ ꯋꯥꯔꯤ ꯁꯥꯟꯅꯔꯤ꯫ "ꯗꯗꯥ, ꯑꯩ ꯁꯝꯁꯦ ꯁꯥꯡꯃꯜꯂꯦ, ꯁꯦꯟꯅꯕ ꯌꯥꯝ ꯋꯥꯏ, ꯈꯤꯇꯪ ꯀꯛꯀꯦ꯫" "ꯑꯦ, ꯌꯥꯗꯦ, ꯌꯥꯗꯦ, ꯀꯛꯄ ꯌꯥꯗꯦꯀꯣ꯫ ꯑꯩꯗꯤ ꯅꯪꯒꯤ ꯁꯝꯗꯣ ꯌꯥꯝ ꯉꯥꯎꯖꯩ꯫ ꯍꯦꯛ ꯀꯛꯑꯝꯃꯗꯤꯅꯦ, ꯑꯩꯗꯤ ꯁꯥꯎꯒꯗꯕꯅꯤ ꯌꯦꯡꯉꯨ꯫" "ꯃꯤꯅ ꯁꯦꯟꯅꯕ ꯋꯥꯏ ꯍꯥꯏꯔꯒ꯫" "ꯅꯨꯄꯤꯒꯤ ꯐꯖꯕꯁꯦ ꯃꯥꯒꯤ ꯃꯃꯥꯏ ꯈꯛꯇ ꯅꯠꯇꯦ꯫ ꯅꯨꯄꯤꯒꯤ ꯂꯩꯇꯦꯡꯗꯤ ꯁꯝꯅꯤ ꯍꯥꯏꯅꯔꯤꯕꯅꯤ꯫ ꯑꯗꯨꯅ ꯀꯛꯄ ꯌꯥꯗꯦ꯫ ꯀꯛꯀꯦ ꯍꯥꯏꯔꯁꯨ ꯀꯣꯟꯅ ꯈꯨꯅꯤꯡ ꯌꯧꯔꯀꯥꯟꯗ ꯀꯛꯑꯣꯕ꯫" "ꯅꯣꯏ ꯅꯨꯄꯥꯅꯗꯤ ꯈꯪꯗ꯭ꯔꯤ ꯁꯝ ꯁꯥꯡꯕꯒꯤ ꯑꯋꯥꯕꯁꯦ꯫" "ꯍꯣꯏꯕ, ꯑꯗꯣ ꯅꯪꯒꯤ ꯁꯝꯁꯦ ꯑꯩꯅꯤ ꯈꯜꯂꯒ ꯐꯖꯅ ꯂꯨꯅ ꯇꯧꯒꯗꯕ ꯀꯣ꯫" "ꯍꯣꯏ ꯗꯗꯥ꯫" "ꯑꯗꯣ ꯅꯪ ꯂꯥꯟꯅꯗꯤ ꯈꯟꯅꯣ꯫ ꯅꯣꯏꯒꯤ ꯁꯦꯅꯤꯌꯔꯅꯤ ꯍꯥꯏꯕ꯭ꯔꯥ ꯀꯩꯅꯣ, ꯃꯣꯔꯥꯝꯕ ꯍꯥꯏꯕꯗꯣ, ꯅꯪꯉꯣꯟꯗ ꯀꯩꯅꯣꯝꯃ ꯈꯟꯖꯕ ꯃꯥꯜꯂꯤ ꯃꯥꯒꯤ ꯃꯑꯣꯡꯗꯣ꯫" "ꯑꯦ, ꯑꯗꯨꯃꯥꯏ ꯈꯟꯅꯨꯀꯣ, ꯃꯤ ꯏꯕꯨꯡꯅꯦ꯫ ꯑꯩꯈꯣꯏꯒꯤ ꯃꯇꯦꯡꯒꯁꯨ ꯌꯥꯝꯅ ꯄꯥꯡꯉꯛꯏ꯫ ꯃꯤ ꯆꯨꯝꯅ ꯈꯪꯅꯕꯅꯤ꯫" "ꯑꯦ, ꯃꯇꯦꯡ ꯍꯥꯏꯗꯤ ꯀꯩ?" "ꯏꯃꯥꯒꯤ ꯑꯅꯥꯕꯒꯤ ꯍꯤꯗꯥꯛꯀꯁꯨ ꯃꯥꯅ ꯂꯩꯕꯤꯌꯦ꯫ ꯑꯗꯨꯒ ꯑꯩꯒꯤ ꯍꯟꯗꯛ ꯐꯣꯔꯝ ꯐꯤꯜꯑꯞ ꯇꯧꯈꯤꯕꯗꯨꯁꯨ ꯃꯥꯅ ꯄꯨꯊꯣꯛꯄꯤꯔꯤꯅꯤ꯫" "ꯑꯦ, ꯅꯪꯗꯤ ꯑꯩꯉꯣꯟꯗ ꯍꯥꯏꯔꯛꯄ ꯀꯩꯗꯧꯕ? ꯀꯩꯒꯤ ꯃꯤꯉꯣꯟꯗꯒꯤ ꯂꯧꯔꯤꯅꯣ? ꯑꯩꯁꯦ ꯂꯝꯂꯥꯟꯕꯅꯤꯅ ꯈꯜꯂꯤꯔꯕ?" "ꯑꯦ, ꯑꯗꯨꯒꯤ ꯅꯠꯇꯤꯌꯦ꯫ ꯏꯃꯥꯒꯤ ꯍꯤꯗꯥꯛ ꯂꯩꯕꯗꯨꯗꯤ ꯗꯣꯛꯇꯔꯒ ꯑꯩꯒ ꯊꯦꯡꯅꯗ꯭ꯔꯤꯌꯦ꯫ ꯐꯣꯔꯝ ꯐꯤꯜꯑꯞꯀꯤꯗꯨꯅ ꯁ꯭ꯋꯤꯇꯤ ꯍꯣꯏꯗ ꯄꯤꯔꯛꯄꯅꯤ꯫ ꯑꯩꯗꯤ ꯍꯥꯟꯅ ꯀꯩꯝꯇ ꯈꯪꯗꯤꯌꯦ꯫" "ꯍꯌꯦꯡꯃꯛ ꯃꯤꯒꯤ ꯁꯦꯜꯗꯣ ꯁꯤꯡꯗꯣꯛꯈꯤꯁꯤ꯫ ꯃꯊꯪꯗꯩꯗꯤ ꯃꯥꯒ ꯀꯧꯅ ꯉꯥꯡꯅꯕ, ꯎꯅꯕ ꯑꯝꯇ ꯌꯥꯔꯣꯏ꯫" "ꯑꯦ, ꯀꯩꯒꯤꯅꯣ ꯑꯗꯨꯗꯤ ꯗꯗꯥ?" "ꯑꯩꯅ ꯌꯥꯔꯣꯏ ꯍꯥꯏꯁꯦ ꯂꯣꯏꯔꯕꯅꯤ꯫ ꯅꯠꯇ꯭ꯔꯒ ꯅꯪ ꯃꯥꯒ ꯑꯣꯏꯅ ꯀꯣꯏꯅꯔꯒꯦꯔꯣ?" "ꯍꯣꯏꯁꯦ, ꯑꯩ ꯗꯗꯥꯅ ꯍꯥꯏꯕꯗꯣ ꯌꯥꯔꯒꯦꯕ, ꯁꯥꯎꯔꯅꯣꯕ꯫" "ꯑꯗꯨꯅꯤꯗꯅ꯫ ꯑꯗꯣ ꯇꯨꯝꯊꯣꯛꯑꯣ, ꯑꯩꯁꯨ ꯇꯨꯝꯃꯒꯦ꯫ ꯍꯌꯦꯡꯗꯤ ꯀ꯭ꯂꯤꯅꯤꯛꯇ ꯈꯔ ꯉꯟꯅ ꯆꯠꯄ ꯌꯥꯏ꯫" "ꯐꯖꯅ ꯇꯨꯝꯊꯣꯛꯑꯣ꯫ ꯃꯪꯗ ꯑꯩ ꯎꯖꯔꯣ꯫" "ꯎꯖꯔꯒꯦ꯫ ꯀꯦꯔꯒ ꯂꯥꯛꯑꯣ꯫ ꯃꯪ ꯐꯔꯁꯤꯀꯣ, ꯗꯗꯥ ꯊꯝꯃꯦ꯫" ꯄꯨꯔꯦꯜ ꯀꯣꯜ ꯀꯛꯈ꯭ꯔꯦ꯫ ꯂꯩꯁꯅꯥꯁꯨ ꯇꯨꯝꯅꯕ ꯍꯥꯏꯗꯨꯅ ꯇꯧꯔꯤ꯫ ꯁꯣꯝꯗꯅ ꯖꯦꯀꯦꯒ ꯁ꯭ꯋꯤꯇꯤꯒ ꯀꯣꯜꯗ ꯀꯟꯅ ꯈꯠꯅꯔꯤ꯫ "ꯑꯩ ꯇꯜꯂꯦꯃꯤ, ꯍꯥꯏꯔꯁꯨ ꯌꯥꯔꯣꯏ꯫ ꯃꯤ ꯃꯇꯥ ꯑꯃꯅꯤ ꯍꯥꯏꯔꯦꯗꯅ꯫" "ꯑꯦ, ꯀꯩꯗꯧꯕ ꯌꯥꯔꯣꯏꯗꯣꯏꯅꯣ? ꯅꯣꯏ ꯃꯌꯥꯝ ꯆꯪꯗꯅ ꯊꯦꯝꯃꯣ, ꯁꯣꯏꯗꯅ ꯌꯥꯔꯛꯀꯅꯤ꯫ ꯅꯃꯥꯟꯅꯕ ꯅꯠꯇ꯭ꯔꯣ?" ꯏꯃꯥꯟꯅꯕ ꯑꯣꯏꯔꯁꯨ ꯃꯌꯥꯝꯒ ꯃꯥꯟꯅꯗꯦꯕ ꯃꯥꯗꯣ꯫ ꯃꯤꯗꯥ ꯑꯃꯅꯦꯃꯤ, ꯅꯣꯏ ꯈꯪꯗꯕꯩ ꯋꯥꯅꯤ꯫" "ꯑꯃꯕꯨ ꯑꯣꯏꯒꯦꯔꯥ, ꯑꯃꯕꯨ ꯑꯣꯏꯒꯦꯔꯥ, ꯌꯥꯍꯟꯗꯕ ꯁꯨꯛꯌꯥ ꯌꯥꯗꯦ꯫ ꯃꯤ ꯌꯥꯝ ꯐꯕ ꯏꯃꯥꯟꯅꯕꯤꯅꯦ꯫ ꯌꯨꯝꯁꯨ ꯊꯪꯅꯔꯤꯕ꯫" "ꯃꯣꯔꯥꯝꯕꯗꯣ ꯃꯤ ꯕꯦꯔꯥ ꯑꯃꯅꯦꯃꯤ꯫ ꯃꯀꯣꯛꯇꯨ ꯌꯥꯗ꯭ꯔꯦ ꯍꯥꯏꯕ꯫ ꯂꯩꯁꯅꯥ, ꯂꯩꯁꯅꯥ, ꯃꯥꯏꯈꯨꯝꯕꯤ, ꯃꯥꯏꯈꯨꯝꯕꯤꯅ ꯑꯗꯨꯝ ꯇꯧ ꯂꯩꯔꯦꯕ꯫ ꯃꯄꯥꯅ ꯍꯥꯏꯕꯗ ꯐꯥꯎ ꯌꯥꯗ꯭ꯔꯕ ꯃꯤꯗꯨꯗ ꯑꯩꯈꯣꯏꯅ ꯀꯔꯤ ꯍꯥꯏꯔꯨꯆꯣ ꯍꯥꯏꯅꯣꯕ? ꯑꯗꯨꯏ ꯃꯍꯨꯠ ꯖꯤꯕꯤꯒꯤ ꯑꯣꯏꯅ ꯁꯦꯝꯕꯤꯔꯁꯦ꯫ ꯅꯨꯄꯤ ꯐꯪꯗꯕ ꯀꯨꯏꯔꯕꯅꯦ꯫ ꯀꯣꯏꯅꯤꯡ ꯀꯣꯏꯅꯤꯡꯅ꯫ ꯑꯩꯕꯨꯗꯤ ꯅꯪꯅ ꯅꯃꯥꯏ ꯈꯔ ꯀꯟꯖꯤꯟꯅꯔꯒ ꯀꯣꯏꯕꯤꯔꯦꯗꯅ꯫" "ꯀꯔꯤ? ꯑꯩꯅ ꯃꯥꯏ ꯀꯟꯖꯤꯟꯅꯔꯒ ꯀꯥꯏꯅ? ꯅꯪ ꯉꯛꯊꯤ ꯆꯠꯄ꯭ꯔꯥ ꯍꯥ?" "ꯑꯁ, ꯅꯨꯄꯤꯗꯤ ꯐꯅ ꯌꯥꯝ ꯃꯥꯜꯂꯦꯕꯨ꯫ ꯑꯃꯨꯛ ꯑꯃꯨꯛ ꯅꯪꯒꯤ ꯃꯆꯤꯡ ꯑꯔꯥꯡꯕꯤꯁꯦ ꯍꯦꯛꯇ ꯇꯧꯔꯛꯑꯦ꯫ ꯐꯥꯒꯤ ꯇꯧꯕꯅꯤ꯫ ꯖꯤꯕꯤꯒꯤ ꯁꯦꯝꯈ꯭ꯔꯁꯦ, ꯃꯣꯔꯥꯝꯕꯗ ꯍꯥꯏꯔꯗꯤ ꯋꯥ ꯃꯉꯥ ꯇꯣꯛꯀꯅꯤ꯫" "ꯐꯔꯦꯁꯦ, ꯑꯗꯣ ꯃꯣꯔꯥꯝꯕꯗꯣ ꯍꯥꯟꯅ ꯑꯝꯇ ꯉꯥꯡꯂꯣ꯫ ꯅꯣꯏ ꯖꯤꯕꯤꯗꯣ ꯅꯨꯄꯤ ꯌꯥꯝ ꯇꯤꯟꯅꯔꯝꯗꯧ ꯃꯥꯜꯂꯦ, ꯃꯁꯛꯇꯣ ꯌꯥꯗꯦꯕ꯫" "ꯏꯁ, ꯑꯗꯨꯒꯤꯕꯨꯗꯤ ꯋꯥꯆꯦꯞ ꯒ꯭ꯔꯨꯞꯀꯤ ꯂꯥꯏꯅꯤ ꯀꯩꯅꯣ꯫ ꯃꯥꯅ ꯇꯤꯟꯅꯗꯕ ꯅꯨꯄꯤ ꯂꯩꯇꯦ꯫ ꯑꯗꯣ ꯂꯣꯌꯦꯜꯗꯤ ꯊꯤ ꯑꯣꯏꯕꯅꯤꯍꯦ꯫ ꯅꯨꯄꯤ ꯑꯅꯤ ꯀꯣꯏꯔꯁꯨ ꯑꯅꯤꯃꯛꯇ ꯂꯣꯌꯦꯜ ꯑꯣꯏꯕꯅꯤ꯫" "ꯏꯁ, ꯀꯩ ꯍꯥꯏꯕ? ꯌꯥꯔꯦ, ꯌꯥꯔꯦ꯫ ꯏꯃꯥꯟꯅꯕꯤꯒꯅꯦ ꯑꯝꯇ ꯁꯦꯝꯖꯔꯔꯣꯏ꯫ ꯍꯌꯦꯡꯋꯥꯏ ꯑꯩ ꯃꯤ ꯋꯥꯇꯥꯗꯧ ꯃꯥꯜꯂꯤ ꯅꯣꯏꯗꯨꯗꯤ꯫" "ꯐꯥꯒꯤ ꯇꯧꯅꯦ, ꯑꯝꯇ ꯁꯦꯝꯃꯣ꯫ ꯌꯥꯝ ꯊꯨꯅ ꯃꯌꯨꯝ ꯄꯥꯟꯁꯦ ꯍꯥꯏꯔꯁꯨ ꯃꯥꯗꯤ ꯌꯥꯔꯛꯀꯅꯤ꯫" "ꯌꯥꯔꯦ, ꯀꯣꯟꯅ ꯈꯟꯅꯔꯁꯤ꯫ ꯊꯝꯃꯒꯦ, ꯊꯦꯡꯉꯦ꯫ ꯑꯩꯁꯨ ꯇꯨꯝꯃꯒꯦ꯫ ꯅꯪꯁꯨ FBꯗ ꯂꯥꯏꯛ ꯁꯥꯍꯧꯔꯣ꯫" "ꯐꯔꯦ, ꯐꯔꯦ, ꯇꯨꯝꯃꯣ꯫ ꯑꯩꯁꯨ ꯉꯥꯏꯍꯥꯛ ꯅꯩꯔꯨꯈꯤꯒꯦ꯫ ꯑꯩꯗꯤ ꯅꯩꯈꯥꯏꯔꯅꯤ꯫" "ꯑꯁ, ꯌꯥꯝ ꯄꯛꯇꯦꯅ ꯅꯪꯗꯤ꯫ ꯑꯩ ꯊꯝꯃꯦ, ꯒꯨꯗ ꯅꯥꯏꯠ꯫" "ꯍꯣꯏ, ꯍꯣꯏ, ꯇꯨꯝꯃꯣ, ꯇꯨꯝꯃꯣ, ꯁꯛꯊꯤꯕꯤ꯫" "ꯍꯣꯏ, ꯍꯣꯏ, ꯊꯝꯃꯦ ꯐꯖꯕ꯫" "ꯑꯁ, ꯌꯨꯝꯕꯨ ꯄꯥꯟꯅꯤꯡꯉꯦꯗ꯫" "ꯑꯁ, ꯑꯁ, ꯌꯥꯝ ꯋꯥꯠꯂꯤꯀꯣ꯫ ꯑꯩ ꯊꯝꯃꯦ, ꯅꯪ ꯂꯩꯍꯧꯔꯣ꯫" ꯑꯁꯤ ꯍꯥꯏꯔꯝꯃꯒ ꯁ꯭ꯋꯤꯇꯤ ꯀꯣꯜꯗꯨ ꯊꯝꯈ꯭ꯔꯦ꯫ JK ꯃꯣꯔꯥꯝꯕꯗ ꯀꯣꯜ ꯑꯃꯨꯛ ꯇꯧꯁꯤꯜꯂꯤ꯫ ꯃꯣꯔꯥꯝꯕꯁꯨ ꯁꯠ ꯂꯥꯎꯅ ꯄꯥꯏꯈꯠꯂꯛꯂꯒ, "ꯅꯨꯄꯤꯒꯤ ꯃꯇꯥꯡꯗ ꯑꯣꯏꯔꯗꯤ ꯀꯣꯜ ꯊꯝꯃꯣ꯫" "ꯑꯦ, ꯂꯩꯁꯅꯥꯒꯤ ꯄꯥꯎ ꯑꯃ ꯍꯥꯏꯕꯤꯒꯦ ꯇꯧꯅꯤ꯫" "ꯍꯥꯏꯔꯣꯏ, ꯍꯥꯏꯔꯣꯏ, ꯊꯝꯃꯒꯦ꯫" ꯑꯁꯤ ꯍꯥꯏꯔꯒ ꯀꯣꯜꯗꯣ ꯀꯛꯈ꯭ꯔꯦ꯫ "ꯑꯦ, ꯊꯑꯣꯏꯀꯤ ꯀꯛꯏꯅꯦ, ꯌꯥꯝ ꯎꯁꯤꯠꯇꯦꯅꯦ꯫" ꯑꯁꯤ ꯍꯥꯏꯔꯒ JKꯗ ꯀꯣꯜ ꯕꯦꯛ ꯑꯃꯨꯛ ꯇꯧꯁꯤꯜꯂꯤ꯫ JK ꯑꯃꯨꯔꯛ ꯇꯧꯕꯗ ꯄꯥꯏꯔꯛꯇꯦ꯫ "ꯑꯥꯏ, ꯃꯁꯤ ꯀꯩꯅꯣꯝꯅꯤꯅꯦ, ꯅꯪ ꯈꯛꯅꯤꯗꯅ, ꯑꯃꯨꯛꯀ ꯇꯧꯒꯦꯕ꯫" ꯍꯟꯗꯛꯃꯨꯛꯇꯤ JKꯗꯣ ꯀꯣꯜꯗꯣ ꯄꯥꯏꯈꯠꯂꯛꯂꯒ, "ꯅꯨꯄꯤꯒꯤ ꯃꯔꯝꯗ ꯍꯪꯗꯣꯏ ꯑꯣꯏꯔꯗꯤ ꯀꯣꯜꯁꯤ ꯀꯛꯑꯣ꯫" "ꯑꯁ, ꯁꯠ ꯁꯠ ꯍꯥꯏꯔꯛꯑꯣꯁꯦ꯫" ꯗꯣꯛꯇꯔꯗꯨꯒ ꯀꯥꯏꯅꯔꯕꯣ ꯂꯩꯁꯅꯥꯗꯣ?" "ꯅꯠꯇꯦ, ꯗꯣꯛꯇꯔꯗꯨꯒ ꯅꯨꯡꯁꯤꯅꯕꯒꯤ ꯆꯥꯡ ꯍꯦꯟꯒꯠꯈ꯭ꯔꯦ ꯍꯥꯏꯒꯦ ꯇꯧꯕꯅꯤ꯫" "ꯐꯩꯌꯦ ꯚꯥꯏ꯫ ꯃꯥꯅ ꯑꯗꯨꯃꯥꯏꯅ ꯅꯨꯡꯉꯥꯏ ꯂꯩꯕꯗꯣ ꯎꯕꯗ ꯑꯩ ꯌꯥꯝ ꯍꯔꯥꯎꯏ꯫ ꯌꯥꯔꯦꯁꯦ, ꯑꯩꯅ ꯐꯥꯒꯤ ꯇꯧꯅꯤ꯫ ꯅꯪ ꯋꯥꯈꯜ ꯈꯔꯗꯤ ꯈꯟꯕ ꯐꯕꯅꯤ꯫ ꯕꯕꯥꯒꯤꯗꯤ ꯅꯪꯁꯦ ꯃꯊꯟꯇꯅꯤ꯫ ꯅꯪꯅ ꯂꯧꯔꯤꯕ ꯐꯤꯔꯦꯞꯇꯣ ꯀꯟꯃꯜꯂꯤ꯫ ꯈꯤꯇꯪ ꯈꯜꯂꯣ꯫ ꯏꯇꯥꯎ, ꯅꯪ ꯑꯉꯥꯡ ꯅꯠꯇ꯭ꯔꯕꯅꯤ꯫" "ꯑꯩꯒꯤ ꯄꯨꯟꯁꯤꯗ ꯑꯩꯅ ꯏꯍꯥꯟ ꯍꯥꯟꯅ ꯅꯨꯡꯁꯤꯈꯤꯕꯁꯦ ꯂꯩꯁꯅꯥꯅꯤ꯫ ꯑꯩ ꯃꯥ ꯅꯠꯇꯕ ꯑꯇꯣꯞꯄ ꯅꯨꯄꯤꯗꯤ ꯑꯩꯒꯤꯅꯦ, ꯏꯃꯥ ꯑꯣꯏꯅ ꯂꯣꯏꯅ ꯈꯜꯂꯦ ꯍꯥꯏꯗꯨꯅꯤ꯫" ꯑꯁꯤ ꯍꯥꯏꯗꯨꯅ ꯃꯣꯔꯥꯝꯕꯅ ꯐꯥꯒꯤ ꯇꯥꯊꯣꯔꯛꯏ꯫ "ꯑꯗꯨ ꯌꯥꯔꯣꯏꯅꯦ ꯏꯇꯥꯎ, ꯃꯇꯥꯡ ꯃꯇꯥꯡꯒꯤ ꯍꯥꯏꯗꯨꯅꯤ꯫ ꯕꯕꯥꯅꯁꯨ ꯑꯩꯈꯣꯏꯗ ꯍꯪꯕꯗ ꯌꯥꯗ꯭ꯔꯤ꯫ ꯅꯪꯅ ꯅꯨꯄꯤ ꯊꯤꯔꯣꯏ ꯍꯥꯏꯔꯤꯁꯤ ꯀꯩꯒꯤꯅꯣꯅ꯫ ꯑꯩꯈꯣꯏ ꯈꯨꯝꯐꯝ ꯈꯪꯗ꯭ꯔꯕꯅꯤ꯫" "ꯑꯁ ꯏꯇꯥꯎ, ꯋꯥꯔꯤꯁꯦ ꯑꯃ ꯁꯥꯔꯁꯤꯕ, ꯅꯠꯇ꯭ꯔꯒ ꯑꯩ ꯊꯝꯃꯒꯦ꯫" "ꯌꯥꯔꯦ, ꯑꯃꯨꯛ ꯍꯟꯅꯅꯦ ꯑꯩ ꯅꯪꯉꯣꯟꯗ ꯅꯨꯄꯤꯒꯤ ꯃꯇꯥꯡꯗ ꯋꯥꯔꯤ ꯁꯥꯔꯣꯏ꯫ ꯑꯗꯨꯕꯨ ꯏꯇꯥꯎ, ꯅꯪ ꯅꯁꯥ ꯈꯛꯀꯤꯁꯨ ꯈꯟꯒꯅꯨ꯫ ꯁꯣꯝꯗꯅ ꯂꯩꯔꯤꯕ ꯕꯕꯥꯒꯤꯁꯨ ꯈꯔ ꯈꯜꯂꯨ꯫ ꯐꯔꯦ, ꯑꯩ ꯊꯝꯃꯦ꯫" ꯑꯁꯤ ꯍꯥꯏꯗꯨꯅ ꯖꯦꯀꯦꯁꯨ ꯀꯣꯜ ꯊꯝꯈ꯭ꯔꯦ꯫ ꯃꯣꯔꯥꯝꯕ ꯅꯣꯡꯗꯣꯜ ꯄꯛꯅ ꯊꯣꯛꯂꯤꯕ ꯊꯥꯁꯨ ꯃꯥꯕꯨ ꯌꯦꯡꯖꯗꯨꯅ ꯌꯥꯝꯅ ꯅꯨꯡꯁꯤꯕ ꯑꯆꯝꯕ ꯃꯤꯅꯣꯛ ꯑꯃ ꯅꯣꯛꯂꯒ, "ꯍꯦ ꯏꯃꯥꯟꯅꯕꯤ ꯊꯥꯖ, ꯑꯩꯒꯤ ꯏꯃꯥꯟꯅꯕꯁꯤꯡꯁꯦ ꯂꯣꯏ ꯉꯥꯎꯔꯦ꯫ ꯑꯩꯒꯤ ꯃꯥꯏꯈꯨꯝꯕꯤ ꯂꯩꯅ ꯂꯩꯅ ꯅꯪꯒꯤ ꯅꯃꯥꯟꯅꯕꯤ ꯑꯃ ꯊꯤꯌꯣꯌꯦ꯫ ꯁꯤꯕꯨ ꯅꯪꯕꯨ ꯌꯥꯅꯤꯡꯕ꯭ꯔꯅꯦ? ꯑꯩꯗꯤ ꯌꯥꯅꯤꯡꯗꯦꯕꯨ꯫" ꯑꯁꯤ ꯍꯥꯏꯔꯒ ꯃꯇꯥꯏ ꯑꯣꯏꯔꯞꯅ ꯊꯝꯂꯤꯕ ꯂꯩꯁꯤꯡꯗꯨꯒꯤ ꯃꯅꯥꯛꯇ ꯆꯪꯁꯤꯜꯂꯛꯂꯒ, "ꯑꯩꯒꯤ ꯏꯃꯥꯟꯅꯕꯁꯤꯡꯁꯦ ꯃꯀꯣꯛ ꯂꯣꯏꯅ ꯆꯥꯛꯇ꯭ꯔꯥ? ꯅꯣꯏꯁꯨ ꯍꯧꯖꯤꯛ ꯃꯥꯅ ꯍꯥꯏꯔꯝꯃꯤꯗꯣ ꯇꯥꯕ ꯅꯠꯇ꯭ꯔꯥ? ꯅꯣꯏꯁꯨ ꯍꯥꯏꯌꯨꯅꯦ, ꯅꯨꯡꯁꯤꯕꯁꯤꯕꯨ ꯑꯅꯤ ꯁꯨꯕ ꯌꯥꯕ꯭ꯔꯥꯅꯦ? ꯌꯥꯗꯦꯀꯣ꯫ ꯍꯥꯞꯆꯤꯟꯈ꯭ꯔꯁꯨ ꯂꯧꯊꯣꯛꯄ ꯌꯥꯗꯦ ꯍꯥꯏꯕꯁꯦ ꯃꯣꯏ ꯈꯪꯗ꯭ꯔꯕ ꯃꯥꯜꯂꯦ꯫ ꯃꯊꯪꯒ ꯇꯧꯔꯛꯑꯗꯤ ꯑꯝꯇ ꯉꯥꯡꯉꯣ, ꯅꯣꯏ ꯃꯌꯥꯝ ꯆꯪꯗꯅ꯫" ꯃꯣꯔꯥꯝꯕ ꯃꯥꯒꯤ ꯐꯣꯟꯗꯣ ꯂꯧꯊꯣꯛꯂꯒ ꯊꯥꯗꯣ ꯐꯣꯇꯣ ꯀꯥꯞꯄꯤ꯫ ꯑꯗꯨꯒ ꯉꯁꯤꯗꯤ ꯂꯩꯁꯤꯡꯗꯨꯁꯨ ꯐꯣꯇꯣ ꯀꯥꯞꯂꯒ ꯁ꯭ꯇꯦꯇꯁ ꯊꯝꯃꯤ꯫ ꯀꯦꯞꯁꯟꯗꯅ, "ꯅꯣꯏꯒꯤ ꯏꯃꯥꯟꯅꯕꯤ ꯑꯣꯏꯍꯟꯒꯦꯅ ꯃꯥꯗꯣ ꯑꯩꯅ ꯅꯨꯡꯁꯤꯔꯨꯕꯅꯤ꯫ ꯑꯗꯣ ꯌꯥꯗ꯭ꯔꯦꯍꯦ, ꯃꯤꯒꯤ ꯃꯃꯥꯟꯅꯕꯤ ꯑꯣꯏꯈꯤꯗꯧꯔꯦ꯫ ꯑꯗꯨꯒꯤꯅꯤ ꯃꯣꯏꯅ ꯑꯩꯁꯦ ꯑꯇꯣꯞꯄ ꯑꯃ ꯌꯦꯡꯉꯣ, ꯑꯗꯨ ꯑꯗꯥ ꯃꯌꯥꯝ ꯑꯃ ꯍꯥꯏꯔꯤꯁꯦ꯫ ꯑꯗꯣ ꯑꯩꯗꯤ ꯏꯃꯥꯟꯅꯕꯤ, ꯅꯣꯏ ꯃꯌꯥꯝꯅ ꯄꯥꯝꯗꯕ ꯊꯕꯛꯇꯤ ꯇꯧꯔꯣꯏꯗ꯫ ꯑꯩ ꯈꯪꯉꯤ, ꯅꯣꯏꯁꯨ ꯂꯩꯁꯅꯥ ꯅꯠꯇꯕ ꯑꯇꯣꯞꯄ ꯅꯨꯄꯤꯒ ꯏꯃꯥꯟꯅꯕꯤ ꯑꯣꯏꯅꯤꯡꯗꯦ ꯍꯥꯏꯕ, ꯆꯨꯝꯗ꯭ꯔꯅꯦ?" ꯑꯃꯨꯛꯁꯨ FBꯗ ꯆꯪꯗꯨꯅ ꯂꯩꯁꯅꯥꯅ ꯐ꯭ꯔꯦꯟ ꯔꯤꯀ꯭ꯋꯦꯁ ꯑꯦꯛꯁꯦꯞ ꯇꯧꯔꯛꯄ꯭ꯔꯥ ꯍꯥꯏꯗꯨꯅ ꯌꯦꯡꯉꯤ꯫ ꯑꯗꯨꯕꯨ ꯄꯨꯝꯅꯃꯛꯀꯤ ꯑꯣꯟꯅꯕꯗ ꯄꯨꯔꯦꯜꯒ ꯃꯥꯒ ꯀꯞꯃꯤꯟꯅꯕ ꯐꯣꯇꯣ ꯑꯃ DP ꯊꯝꯂꯝꯃꯤ꯫ DPꯗꯨꯒꯤ ꯀꯦꯞꯁꯟꯗꯅ, "You are my world and everything, my ꯗꯗꯥ꯫" ꯃꯣꯔꯥꯝꯕ ꯐꯣꯟꯗꯣ ꯃꯨꯊꯠꯂꯒ ꯍꯥꯞꯆꯤꯟꯈ꯭ꯔꯦ꯫ ꯑꯔꯣꯏꯕ ꯑꯣꯏꯅ ꯃꯣꯔꯥꯝꯕ ꯊꯥꯖ ꯃꯥꯕꯨ ꯌꯦꯡꯂꯒ, "ꯑꯗꯣ ꯗꯥ ꯈꯪꯗꯦ, ꯃꯍꯤꯡ ꯀꯥꯕꯤ ꯁꯛꯊꯤꯕꯤ ꯅꯉꯣꯟꯗꯒꯤꯗꯤ ꯑꯩꯒꯤ ꯃꯥꯏꯈꯨꯝꯕꯤꯅ ꯐꯖꯕ, ꯅꯨꯡꯁꯤꯕ ꯗꯃꯥ ꯑꯃ ꯍꯦꯜꯂꯤꯅ꯫ ꯅꯪꯅꯅꯦ, ꯃꯥꯗꯣ ꯐꯖꯅ ꯁꯦꯟꯅꯗ꯭ꯔꯕ ꯑꯩꯈꯣꯏ ꯌꯨꯝ ꯃꯄꯥꯗ ꯅꯪ ꯊꯣꯛꯄ ꯌꯥꯔꯣꯏ꯫" ꯑꯁꯤ ꯍꯥꯏꯔꯝꯂꯒ ꯃꯣꯔꯥꯝꯕ ꯏꯃꯨꯡꯗ ꯆꯪꯈ꯭ꯔꯦ꯫ ꯗꯌꯥꯒ ꯑꯣꯕꯦꯂꯤꯌꯥꯒꯗꯣ ꯃꯦꯁꯦꯟꯖꯔꯗ ꯃꯦꯁꯦꯖ ꯀꯟꯅ ꯊꯥꯅꯔꯤ꯫ ꯃꯕꯥꯅꯤꯃꯛ ꯑꯃꯅ ꯑꯃꯗ ꯅꯝꯕꯔ ꯄꯤꯔꯛꯑꯣ ꯍꯥꯏꯕꯗꯤ ꯉꯝꯅꯗ ꯋꯥꯅ ꯈꯥꯡꯅꯔꯝꯃꯤ꯫ "ꯀꯔꯤ ꯅꯨꯄꯥꯅꯣ ꯁꯤꯕꯣ? ꯉꯁꯥꯏꯗꯤ ꯃꯁꯥꯅ ꯌꯥꯍꯧꯔꯦꯁꯨ ꯍꯥꯏ, ꯍꯧꯖꯤꯛꯅ ꯅꯝꯕꯔ ꯄꯤꯔꯛꯑꯣ ꯐꯥꯎ ꯍꯦꯛ ꯍꯥꯏꯔꯛꯇꯦ꯫" ꯑꯁꯤ ꯍꯥꯏꯔꯒ ꯃꯦꯁꯦꯖ ꯑꯃ ꯊꯥꯖꯤꯜꯂꯤ꯫ "ꯗꯥ ꯗꯌꯥ, ꯁꯨꯝ ꯋꯥꯆꯞ ꯁ꯭ꯇꯦꯇꯁ ꯌꯦꯡꯅꯅꯕ ꯐꯣꯟ ꯅꯝꯕꯔ ꯄꯤꯔꯛꯑꯣ, ꯂꯥꯟꯅꯗꯤ ꯈꯟꯅꯨꯀꯣ꯫" ꯗꯌꯥ ꯑꯣꯕꯦꯂꯤꯌꯥꯒꯤ ꯃꯦꯁꯦꯖꯇꯣ ꯄꯥꯕ ꯍꯦꯛ ꯂꯣꯏꯕꯒ ꯑꯣꯕꯦꯂꯤꯌꯥꯒꯤ ꯃꯦꯁꯦꯖ ꯔꯤꯄ꯭ꯂꯥꯏ ꯄꯤ꯫ "ꯈꯟꯗꯦ, ꯄꯤꯔꯛꯀꯦ, ꯄꯤꯔꯛꯀꯦ꯫ Thank you." ꯑꯁꯤ ꯍꯥꯏꯔꯒ ꯅꯝꯕꯔꯗꯣ ꯁꯦꯚ ꯇꯧꯁꯤꯜꯂꯒ ꯗꯌꯥꯒꯤ ꯋꯥꯆꯞꯇ ꯃꯦꯁꯦꯖ ꯊꯥꯕꯒꯤ ꯃꯍꯨꯠ ꯀꯣꯜ ꯑꯣꯏꯅ ꯇꯧꯁꯤꯜꯂꯤ꯫ ꯗꯌꯥ ꯑꯟꯅꯣꯟ ꯅꯝꯕꯔ ꯑꯃ ꯀꯣꯜ ꯂꯥꯛꯏꯗꯣ ꯑꯣꯕꯦꯂꯤꯌꯥ ꯑꯣꯏꯔꯝꯒꯅꯤ ꯍꯥꯏꯕ ꯑꯗꯨꯝ ꯈꯪꯂꯤ꯫ ꯀꯣꯜꯗꯣ ꯍꯦꯛ ꯄꯥꯏꯈꯠꯄꯒ ꯑꯣꯕꯦꯂꯤꯌꯥꯅ ꯏꯁꯧ ꯂꯥꯡꯁꯤꯜꯂꯛꯏ꯫ "ꯅꯪ ꯌꯥꯝ ꯐꯥꯎꯕ꯭ꯔꯥ ꯍꯥ? ꯐꯣꯟꯗꯣ ꯔꯤꯡ ꯆꯠꯄꯒ ꯄꯥꯏꯈꯠꯄ ꯀꯩꯗꯧꯒꯦ?" "ꯑꯦ, ꯔꯤꯡ ꯆꯠꯄꯒꯅꯦ ꯑꯩꯅ ꯄꯥꯏꯈꯠꯂꯛꯏꯗꯣ꯫ ꯑꯁ, ꯏꯁꯧꯗꯤ ꯑꯔꯣꯏꯕꯤꯅꯤ꯫" "ꯏꯁꯧ ꯅꯠꯇꯦ, ꯏꯕꯥꯅꯤꯒꯤꯁꯦ ꯀꯣꯏꯅꯔꯤꯔꯥ ꯀꯣꯏꯅꯗ꯭ꯔꯤꯔꯥ ꯌꯥꯝ ꯊꯨꯅ ꯍꯥꯏꯔꯛꯑꯣ, ꯏ ꯀꯥꯔꯛꯀꯅꯤ꯫" "ꯑꯦ, ꯁꯤꯗꯤ ꯗꯥꯏꯔꯦꯛꯅꯤꯅꯦ꯫ ꯍꯣ, ꯀꯣꯏꯅꯔꯤꯅꯦ, ꯀꯣꯏꯅꯔꯤꯅꯦ ꯏꯕꯥꯅꯤ ꯇꯧꯔꯤꯁꯤ꯫" ꯑꯣꯕꯦꯂꯤꯌꯥ ꯍꯟꯗꯛꯇꯤ ꯈꯔ ꯈꯦꯠꯁꯤꯟꯅꯔꯒ, "ꯑꯗꯨꯅꯦꯕ꯫ ꯍꯣꯏ, ꯐꯔꯦꯁꯦ, ꯑꯩ ꯊꯝꯃꯒꯦ, ꯊꯦꯡꯉꯦꯕ꯫ ꯅꯪꯁꯨ ꯇꯨꯝꯅꯕ ꯇꯧꯔꯣ꯫" "ꯑꯦ, ꯋꯥꯔꯤ ꯁꯥꯟꯅꯗ ꯉꯥꯏꯔꯤ, ꯊꯝꯃꯒꯦꯕ꯫ ꯀꯣꯜꯁꯦ ꯄꯥꯏꯔꯒ ꯇꯨꯝꯒꯗꯕ, ꯈꯪꯉꯤꯗꯅ?" "ꯑꯁ, ꯍꯣꯏꯁꯦ, ꯑꯗꯨꯝ ꯄꯥꯏꯔꯣ, ꯑꯩ ꯇꯨꯝꯃꯦꯀꯣ꯫" ꯗꯌꯥ ꯑꯁꯤ ꯍꯥꯏꯔꯝꯂꯒ ꯇꯨꯝꯈ꯭ꯔꯦ꯫ ꯑꯣꯕꯦꯂꯤꯌꯥꯗꯣ ꯍꯔꯥꯎꯃꯟꯗꯅ ꯑꯍꯤꯡꯗꯣ ꯇꯨꯝꯕ ꯌꯥꯗꯅ ꯅꯣꯡꯉꯥꯟꯈꯤꯕ ꯈꯪꯍꯧꯗ꯭ꯔꯦ꯫ ꯃꯉꯥꯂꯩꯃꯒꯤ ꯃꯄꯥ ꯔꯣꯕꯤꯟꯅ ꯃꯉꯥꯂꯩꯃꯕꯨ ꯃꯥꯒꯤ ꯃꯅꯥꯛꯇ ꯂꯥꯛꯅꯕ ꯍꯥꯏꯗꯨꯅ ꯀꯟꯅ ꯀꯧꯔꯤ꯫ ꯃꯉꯥꯂꯩꯃꯁꯨ ꯃꯄꯥꯅ ꯀꯧꯕꯗꯨ ꯇꯥꯔꯗꯨꯅ ꯃꯄꯥꯒꯤ ꯃꯅꯥꯛꯇ ꯌꯥꯝ ꯊꯨꯅ ꯂꯥꯛꯇꯨꯅ, ꯕꯕꯥ, ꯑꯩꯕꯨ ꯀꯧꯕ꯭ꯔꯣ? ꯎꯝ, ꯀꯧꯏ꯫ ꯏꯄꯥꯒ ꯋꯥ ꯑꯃꯇ ꯇꯥꯟꯅꯁꯦ ꯍꯥꯏꯗꯅ ꯇꯧꯕꯅꯤ꯫ ꯀꯩ ꯋꯥꯔꯤꯅꯣ ꯕꯕꯥ? ꯏꯄꯥꯅ ꯅꯪꯒꯤ ꯑꯦꯡꯒꯦꯖ ꯇꯧꯋꯦ ꯍꯥꯏꯕꯗꯣ ꯑꯗꯨꯒꯤ ꯃꯇꯥꯡꯗꯅꯤ꯫ ꯑꯁ, ꯑꯩꯗꯤ ꯅꯍꯥꯟꯅ ꯌꯥꯔꯦ ꯍꯥꯏꯈ꯭ꯔꯗꯨꯗꯤ ꯕꯕꯥꯗ꯫ ꯅꯪꯅ ꯌꯥꯔꯁꯨ ꯅꯨꯄꯥ ꯃꯆꯥꯗꯨꯅ ꯂꯨꯍꯣꯡꯕꯁꯤ ꯄꯥꯝꯗꯦ, ꯇꯣꯛꯑꯁꯤ ꯍꯥꯏꯌꯦꯅ ꯏꯇꯥꯎꯗꯨꯅ ꯍꯧꯖꯤꯛꯇ ꯐꯣꯟꯗ ꯍꯥꯏꯔꯛꯏꯅꯦ꯫ ꯕꯥꯔꯇꯣꯟ ꯀꯩꯀꯥ ꯆꯠꯄꯁꯨ ꯅꯠꯇꯕꯅꯤꯅ ꯇꯣꯛꯑꯁꯤꯗ꯫ ꯏꯁ, ꯃꯆꯥꯅꯨꯄꯥ ꯁꯛꯇꯨꯅ ꯌꯥꯗ꯭ꯔꯤꯕ? ꯍꯣꯏꯁꯦ, ꯅꯨꯄꯥꯕꯨ ꯃꯊꯟꯇꯔꯣ? ꯅꯠꯇ꯭ꯔꯅꯦ ꯕꯕꯥ? ꯃꯥꯅꯦ, ꯑꯗꯨꯅꯤꯗꯅ ꯏꯆꯥꯁꯤꯗꯤ꯫ ꯃꯣꯏ ꯃꯃꯥꯡꯗ ꯑꯇꯣꯞꯄ ꯑꯃꯒ ꯏꯄꯥꯅ ꯆꯥꯎꯅ ꯍꯣꯡꯗꯣꯛꯀꯅꯤ꯫ ꯍꯣꯏꯁꯦ, ꯑꯗꯣ ꯑꯩ ꯁ꯭ꯀꯨꯜ ꯆꯠꯇꯣꯏꯅꯤ, ꯂꯣꯏꯁꯤꯜꯂꯨꯈꯤꯒꯦ ꯕꯕꯥ꯫ ꯀꯩꯅꯣꯅꯦ, ꯐꯤꯌꯔꯋꯦꯜ ꯇꯧꯈ꯭ꯔꯕꯗꯨꯕꯨ ꯑꯃꯨꯛ ꯁ꯭ꯀꯨꯜ ꯆꯠꯇꯣꯏꯕ? ꯑꯦꯛꯁꯇ꯭ꯔꯥ ꯀ꯭ꯂꯥꯁꯅꯦ ꯕꯕꯥ꯫ ꯑꯣ, ꯏꯄꯥꯗꯤ ꯀꯥꯏꯗꯒꯤ ꯈꯪꯒꯅꯤ? ꯍꯣꯏ, ꯍꯣꯏ, ꯂꯣꯏꯁꯤꯟꯖꯔꯨꯔꯣ꯫ ꯁꯣꯝꯗꯅ ꯈꯥꯕ, ꯍꯦꯔꯣꯖꯤꯠ ꯑꯃꯗꯤ ꯃꯃꯥꯟꯅꯕ ꯑꯇꯩ ꯈꯔꯒ ꯄꯨꯟꯅ ꯁ꯭ꯀꯨꯜꯗꯨꯗ ꯉꯟꯇꯥꯅ ꯂꯥꯛꯂꯒ ꯑꯎ ꯑꯎꯕ ꯃꯤꯗ ꯀꯔꯦꯝꯅꯕ ꯂꯛꯅꯕ ꯇꯧꯔꯤ꯫ ꯇꯥꯟꯖꯥꯗꯨꯗ ꯃꯣꯔꯥꯝꯕꯍꯣꯏꯁꯨ ꯁ꯭ꯀꯨꯜ ꯌꯧꯁꯤꯜꯂꯛꯏ꯫ ꯃꯣꯔꯥꯝꯕꯍꯣꯏ ꯂꯥꯛꯄ ꯎꯕꯗꯨꯗ ꯍꯦꯔꯣꯖꯤꯠꯅ, "ꯑꯩꯈꯣꯏ ꯂꯩꯀꯥꯏ ꯍꯦꯔꯣ ꯂꯩꯇꯦ, ꯑꯩꯈꯣꯏ ꯂꯩꯀꯥꯏꯗ ꯂꯥꯛꯄ ꯇꯜꯂꯤꯔꯣ?" ꯃꯣꯔꯥꯝꯕ ꯃꯣꯏꯅ ꯇꯧꯔꯤꯕꯗꯣ ꯃꯉꯣꯟꯗ ꯀꯔꯦꯝꯅꯔꯤꯕꯅꯤ ꯍꯥꯏꯕ ꯈꯪꯉꯤ꯫ ꯑꯗꯨꯕꯨ ꯑꯦꯛꯖꯥꯝ ꯃꯌꯥ ꯑꯣꯏꯕꯅ ꯃꯣꯔꯥꯝꯕ ꯑꯣꯟꯁꯤꯜꯂꯝꯗꯅ ꯃꯥꯅ ꯊꯣꯛꯄ ꯑꯗꯨꯝ ꯆꯠꯈ꯭ꯔꯦ꯫ ꯀꯤꯔ ꯃꯥꯜꯂꯦ ꯉꯁꯤꯗꯤ, ꯀꯩꯝꯇ ꯍꯥꯏꯔꯝꯗ꯭ꯔꯦ꯫ ꯉꯁꯤꯒ ꯈꯨꯝꯃꯝꯃꯗꯤ ꯃꯥ ꯊꯥꯖꯤꯟ ꯌꯥꯔꯕꯅꯤ꯫ ꯑꯩꯁꯨ ꯑꯗꯨꯃꯥꯏꯅ ꯇꯧꯒꯦ ꯈꯜꯂꯝꯃꯤꯅꯦ꯫ ꯍꯣꯏꯁꯦ ꯐꯔꯦ, ꯀ꯭ꯂꯥꯁ ꯃꯇꯝ ꯑꯣꯏꯔꯦ, ꯀ꯭ꯂꯥꯁꯇ ꯆꯠꯂꯁꯤ꯫ ꯄꯨꯔꯦꯜ ꯂꯩꯁꯅꯥꯒꯤ ꯃꯌꯨꯝꯗ ꯂꯥꯛꯂꯒ ꯂꯩꯁꯅꯥꯅ ꯐꯣꯔꯝ ꯐꯤꯜꯑꯞ ꯇꯧꯕꯗ ꯆꯪꯈꯤꯕ ꯁꯦꯜꯁꯤꯡꯗꯣ ꯂꯩꯁꯅꯥꯗ ꯄꯤ꯫ ꯁꯦ, ꯁꯤꯅ ꯀꯣꯟꯅꯔꯗ꯭ꯔꯥ? ꯃꯤꯒꯤ ꯄꯩꯁꯥꯗꯣ ꯍꯣꯔꯦꯟ ꯁꯤꯡꯗꯣꯛꯈꯣ꯫ ꯅꯪꯗꯤ ꯆꯠꯄ ꯌꯥꯔꯣꯏꯀꯣ꯫ ꯀꯅꯥꯅꯣꯝꯃ ꯆꯠꯍꯜꯂꯒ ꯈꯪꯉꯦꯗꯅ꯫ ꯍꯣꯔꯦꯟ ꯃꯃꯥꯟꯅꯕ ꯑꯃꯗ ꯄꯤꯔꯁꯨ ꯄꯤꯈ꯭ꯔꯒꯦ꯫ ꯏꯃꯥ ꯍꯣꯏ ꯑꯉꯥꯡꯁꯤꯡꯗꯤ ꯎꯗꯦꯅ? ꯏꯃꯥꯗꯤ ꯃꯅꯨꯡꯗ ꯂꯩꯌꯦ꯫ ꯑꯉꯥꯡꯁꯤꯡꯗꯤ ꯁ꯭ꯀꯨꯜ ꯆꯠꯈꯤ꯫ ꯂꯥꯛꯑꯣ, ꯏꯃꯥꯗꯣ ꯎꯗ ꯀꯨꯏꯔꯦ, ꯑꯝꯇ ꯎꯅꯔꯝꯒꯦ꯫ ꯂꯩꯁꯅꯥꯒ ꯄꯨꯔꯦꯜꯒꯗꯣ ꯏꯉꯦꯂꯩꯒꯤ ꯃꯅꯥꯛꯇ ꯆꯪꯂꯛꯏ꯫ ꯄꯨꯔꯦꯜꯗꯣ ꯏꯉꯦꯂꯩ ꯍꯦꯛ ꯎꯕꯒ ꯃꯈꯣꯡ ꯁꯣꯛꯇꯨꯅ ꯈꯣꯏꯔꯝꯃꯤ꯫ ꯌꯥꯔꯦ, ꯌꯥꯔꯦ, ꯏꯆꯥꯕꯨ ꯀꯌꯥꯝ ꯀꯨꯏꯔꯒꯦ ꯂꯥꯛꯄ? ꯂꯥꯛꯇ ꯉꯥꯏꯔꯤ꯫ ꯑꯗꯣ ꯏꯃꯥ, ꯍꯛꯆꯥꯡꯗꯤ ꯀꯩꯁꯨ ꯊꯣꯏꯗꯣꯛꯄ ꯇꯧꯗꯕ ꯅꯠꯇ꯭ꯔꯣ? ꯍꯦꯛ ꯇꯧꯔꯛꯄꯗ ꯂꯩꯁꯅꯥꯗ ꯀꯣꯜ ꯍꯦꯛꯇ ꯇꯧꯍꯟꯕꯤꯔꯛꯑꯣ꯫ ꯅꯆꯥ ꯑꯍꯤꯡꯗ ꯑꯣꯏꯔꯁꯨ ꯑꯗꯨꯝ ꯂꯥꯛꯆꯒꯦ꯫ ꯏꯃꯥ ꯀꯔꯤꯁꯨ ꯇꯧꯗ꯭ꯔꯦꯗ꯫ ꯏꯆꯥꯁꯤꯡꯅ ꯀꯟꯅ ꯍꯣꯠꯅꯕꯤꯗꯅ ꯏꯃꯥ ꯌꯥꯝꯅ ꯐꯒꯠꯂꯦ꯫ ꯍꯣꯏ, ꯑꯗꯨ ꯏꯃꯥ, ꯑꯩꯁꯨ ꯊꯣꯛꯅꯕ ꯇꯧꯔꯒꯦ꯫ ꯀ꯭ꯂꯤꯅꯤꯛꯇꯁꯨ ꯑꯅꯥꯕ ꯈꯔ ꯂꯩꯍꯧꯔꯤ꯫ ꯏꯃꯥ ꯍꯣꯏ ꯎꯗ ꯀꯨꯏꯔꯦ, ꯑꯝꯇ ꯎꯅꯔꯨꯒꯦꯅ ꯂꯣꯏꯅ ꯍꯨꯟꯗꯣꯛꯑꯝꯃꯒ ꯆꯦꯜꯂꯛꯏꯅꯦ꯫ ꯏꯕꯨꯡꯉꯣ, ꯑꯅꯥꯕ ꯂꯩꯍꯧꯏ ꯍꯥꯏꯔꯕꯅꯤꯅ ꯆꯠꯂꯣ, ꯆꯠꯂꯣ꯫ ꯑꯗꯨꯗꯤ ꯊꯣꯛꯈꯤꯒꯦ꯫ ꯑꯁꯤ ꯍꯥꯏꯔꯝꯂꯒ ꯄꯨꯔꯦꯜꯁꯨ ꯆꯠꯈ꯭ꯔꯦ꯫ ꯇꯥꯏꯕꯪ ꯃꯤꯑꯣꯏꯕ ꯍꯥꯏꯕꯁꯤ ꯊꯥꯖꯕ ꯌꯥꯕ ꯀꯔꯤꯕꯨ ꯌꯥꯎꯕꯒꯦ? ꯃꯅꯨꯡ ꯃꯄꯥꯟ ꯅꯥꯏꯕ ꯃꯤꯑꯣꯏꯕꯅꯤ꯫ ꯃꯊꯪꯒꯤ ꯃꯤꯀꯨꯞꯇ ꯀꯔꯤ ꯊꯣꯛꯂꯕ? ꯍꯣꯔꯦꯟ ꯍꯌꯦꯡ ꯇꯝꯕ ꯉꯝꯗꯕ ꯃꯤꯑꯣꯏꯕꯅꯤ꯫ ꯅꯨꯄꯤ ꯑꯣꯏꯅ ꯄꯣꯛꯂꯕꯗꯤ ꯈꯣꯡꯐꯝ ꯑꯃ ꯁꯣꯏꯗꯅꯕ, ꯕꯗꯅꯥꯝꯒꯤ ꯏꯄꯥꯛꯇ ꯏꯔꯥꯛꯅꯗꯅꯕ ꯆꯠꯀꯗꯕꯅꯤ꯫ ꯆꯦꯛꯁꯤꯜꯂꯨꯀꯣ, ꯃꯊꯪꯒꯤ ꯃꯤꯀꯨꯞꯇ ꯀꯔꯤ ꯊꯣꯛꯂꯒꯕ? ꯃꯣꯔꯥꯝꯕ ꯍꯣꯏꯁꯨ ꯀ꯭ꯂꯥꯁ ꯂꯣꯏꯔꯗꯨꯅ ꯍꯜꯂꯛꯄꯗ ꯂꯝꯕꯤꯗ ꯁ꯭ꯋꯤꯇꯤꯗꯣ ꯂꯦꯞꯇꯨꯅ ꯉꯥꯏꯔꯝꯃꯤ꯫ ꯁ꯭ꯋꯤꯇꯤ ꯂꯩꯕꯗꯨ ꯎꯕꯗ ꯃꯣꯔꯥꯝꯕ ꯒꯥꯔꯤꯗꯨ ꯈꯥꯝꯃꯤ, ꯑꯗꯨꯒ ꯀꯨꯝꯊꯔꯒ, "ꯁꯦꯁ, ꯑꯩꯅ ꯉꯁꯤ JK school ꯂꯥꯛꯇꯦ ꯍꯥꯏꯔꯤꯁꯤꯗꯤ ꯗꯦꯠ ꯂꯩꯕꯩ ꯑꯣꯏꯔꯝꯃꯦꯗꯅ꯫" "ꯗꯦꯠ ꯅꯠꯇꯦ, ꯅꯪ ꯉꯥꯏꯔꯝꯃꯤꯅꯦ ꯑꯩꯒꯤꯁꯦ꯫" "ꯑꯦ, ꯀꯩꯒꯤꯅꯣ ꯍꯥꯏꯁꯦ? ꯅꯨꯄꯤ ꯁꯦꯝꯕꯤꯒꯦ ꯍꯥꯏꯔꯣ? ꯃꯁꯛ ꯊꯤꯔꯗꯤ ꯑꯩꯗꯤ ꯇꯜꯂꯤꯍꯦ꯫" ꯑꯁꯨꯝꯅ ꯃꯣꯔꯥꯝꯕꯅ ꯐꯥꯒꯤ ꯇꯥꯊꯣꯛꯏ꯫ "ꯅꯠꯇꯦ, ꯅꯠꯇꯦ, ꯂꯩꯁꯅꯥꯅ ꯁꯤ ꯄꯤꯌꯣꯅ ꯍꯥꯏꯔꯛꯄ ꯑꯗꯨꯏꯅꯦ꯫" ꯑꯁꯤ ꯍꯥꯏꯗꯨꯅ ꯒꯤꯐ ꯕꯣꯛꯁ ꯑꯃ ꯄꯨꯊꯣꯛꯇꯨꯅ ꯃꯣꯔꯥꯝꯕꯗ ꯄꯤ꯫ ꯃꯣꯔꯥꯝꯕ ꯂꯩꯁꯅꯥꯅ ꯄꯤꯔꯛꯄꯅꯦ ꯍꯥꯏꯕꯗꯨꯗ ꯌꯥꯝꯅ ꯍꯔꯥꯎꯖꯩ꯫ "ꯑꯁ, ꯁꯤꯗꯤ ꯕꯣꯝ ꯑꯣꯏꯔꯝꯃꯁꯨ ꯀꯤꯕꯤꯗꯦꯍꯦ, ꯃꯥꯅ ꯄꯤꯔꯛꯄꯅꯤꯅ꯫" "ꯍꯣꯏ, ꯍꯣꯏ, ꯅꯪꯁꯨ ꯍꯟꯈ꯭ꯔꯣ, ꯑꯩꯁꯨ ꯆꯠꯂꯦ꯫" ꯑꯁꯤ ꯍꯥꯏꯔꯒ ꯁ꯭ꯋꯤꯇꯤ ꯃꯥꯒꯤ ꯒꯥꯔꯤꯗꯨ ꯊꯧꯗꯨꯅ ꯍꯟꯈ꯭ꯔꯦ꯫ ꯃꯣꯔꯥꯝꯕꯁꯨ ꯃꯐꯝꯗꯨꯃꯛꯇꯗ ꯀꯔꯤꯅꯣ ꯍꯥꯏꯗꯨꯅ ꯌꯦꯡꯂꯨꯕꯗ ꯄꯩꯁꯥ ꯈꯔ ꯌꯥꯎꯔꯝꯃꯤ꯫ ꯑꯗꯨꯒ ꯆꯤꯊꯤ ꯑꯃꯁꯨ ꯌꯥꯎꯏ꯫ ꯆꯤꯊꯤꯗꯣ ꯍꯥꯡꯗꯣꯛꯇꯨꯅ ꯌꯦꯡꯉꯤ꯫ "ꯗꯥ ꯃꯣꯔꯥꯝꯕ, ꯅꯪꯅ ꯑꯩꯒꯤ ꯐꯣꯔꯝ ꯐꯤꯜ ꯑꯞꯀꯤꯅꯤ ꯍꯥꯏꯗꯨꯅ ꯃꯇꯦꯡ ꯇꯧꯕꯤꯔꯛꯈꯤꯕꯗꯣ, ꯑꯗꯨꯗꯣ ꯑꯩ ꯉꯁꯤꯗꯤ ꯁꯤꯡꯉꯕꯅꯤ꯫ ꯑꯩ ꯏꯁꯥꯅ ꯂꯥꯛꯑꯒ ꯄꯤꯗꯧꯗꯣ ꯗꯥ ꯄꯨꯔꯦꯟꯅ ꯅꯪꯒ ꯎꯅꯕ ꯌꯥꯔꯣꯏ ꯍꯥꯏꯅ ꯊꯤꯡꯉꯤ꯫ ꯑꯗꯨꯒꯤ ꯁ꯭ꯋꯤꯇꯤꯗ ꯄꯤꯈꯤꯕꯅꯤ, ꯁꯥꯎꯅꯨꯀꯣ꯫ ꯑꯗꯣ ꯑꯩꯒꯤ ꯐꯣꯔꯝ ꯐꯤꯜ ꯑꯞꯀꯤ ꯃꯇꯦꯡ ꯇꯧꯕꯤꯔꯛꯈꯤꯕꯒꯤꯗꯃꯛꯇ thank you.